ꯃꯊꯪꯁꯤꯗꯤ ꯏꯁꯥꯅꯤ꯫ Now we are memorial to our Subhas Bandhu. ꯅꯨꯡꯉꯥꯏꯕ ꯄꯥꯎꯗꯤ ꯉꯁꯤ ꯑꯩꯈꯣꯏꯅ ꯂꯥꯟꯊꯣꯛꯆꯒꯗꯧꯔꯤꯕ ꯄ꯭ꯂꯦ, ꯃꯥꯏꯝ ꯄ꯭ꯂꯦ ꯆꯩꯊꯦꯡ ꯍꯥꯏꯔꯤꯕ ꯆꯤꯐ ꯒꯦꯁ ꯑꯣꯏꯅ ꯂꯦꯡꯁꯤꯟꯕꯤꯔꯤꯕ ꯑꯩꯒꯤ ꯃꯔꯨꯞ ꯈꯦꯝꯆꯥꯟ ꯏꯀꯥꯏ ꯈꯨꯝꯅꯕ ꯎꯠꯆꯔꯤ꯫ ꯃꯥꯁꯦ ꯑꯌꯥꯝꯕ ꯀꯥꯟꯗ ꯁ꯭ꯄꯤꯆꯁꯦ ꯁꯥꯡ ꯁꯥꯡꯅ ꯋꯥ ꯉꯥꯡꯒꯟꯗꯦ꯫ ꯑꯗꯨꯅ ꯃꯥꯅ ꯇꯦꯟꯅ ꯉꯥꯡꯈ꯭ꯔꯒ ꯑꯩꯅ ꯑꯃꯨꯛ ꯁꯥꯡꯅ ꯉꯥꯡꯉꯗꯤ ꯃꯤꯁꯨ ꯇꯥꯅꯤꯡꯗꯕ ꯃꯥꯟꯗꯦ꯫ ꯏꯀꯥꯏ ꯈꯨꯝꯅꯕ ꯎꯠꯆꯕ ꯂꯣꯏꯅꯅ ꯃꯥꯡꯗ ꯂꯦꯡꯁꯤꯟꯕꯤꯔꯤꯕ ꯊꯤꯌꯦꯇꯔ ꯄꯔꯁꯣꯅꯦꯂꯤꯇꯤ, ꯃꯅꯤꯄꯨꯔꯒꯤ ꯃꯁꯛ ꯅꯥꯏꯔꯕꯁꯤꯡ, ꯏꯌꯥꯝꯕꯁꯤꯡ, ꯃꯔꯨꯞ ꯃꯄꯥꯡ, ꯑꯗꯨꯒ ꯏꯆꯤꯜ ꯏꯅꯥꯎ, ꯏꯆꯦ ꯏꯆꯜ, ꯏꯂꯦꯛꯇ꯭ꯔꯣꯅꯤꯛꯁ ꯄ꯭ꯔꯤꯟꯠ ꯃꯦꯗꯤꯌꯥꯒꯤ ꯃꯔꯨꯞ ꯃꯄꯥꯡꯁꯤꯡ, ꯑꯗꯨꯒ ꯗꯥꯛꯇꯔ ꯁꯗꯥꯅꯟꯗ, ꯄꯨꯝꯅꯃꯛꯄꯨ ꯑꯩ ꯏꯀꯥꯏ ꯈꯨꯝꯅꯕ ꯎꯠꯆꯔꯤ꯫ ꯑꯩꯒꯤ ꯀꯦꯟꯗ꯭ꯔꯗ ꯂꯩꯔꯒꯁꯨ ꯍꯧꯖꯤꯛꯀꯤ ꯁꯤꯒꯤ ꯁꯪꯂꯦꯟꯁꯦ ꯑꯩ ꯐꯥꯔꯁ ꯇꯥꯏꯝ ꯑꯩꯒꯤ ꯄꯨꯟꯁꯤꯗ ꯆꯪꯉꯛꯄ ꯑꯍꯥꯟꯕꯗꯤ ꯑꯣꯏꯕ꯫ ꯑꯗꯣ ꯃꯇꯝ ꯈꯔꯒꯤ ꯃꯃꯥꯡꯗ ꯁꯗꯥꯅꯟꯗꯅ ꯌꯨꯝꯗ ꯂꯥꯛꯑꯒ ꯁꯤꯒꯤ ꯊꯤꯌꯦꯇꯔꯒꯤ ꯍꯣꯜꯁꯤꯃ ꯂꯩꯕꯅꯤꯅ ꯂꯝꯕꯤ ꯁꯦꯝꯕꯤꯌꯨ ꯍꯥꯏꯗꯅ ꯃꯥ ꯍꯥꯏꯕ ꯀꯥꯟꯗꯨꯗ ꯃꯥꯕꯨ ꯑꯦꯟꯀꯔꯦꯖ ꯇꯧꯕ, ꯄꯨꯛꯅꯤꯡ ꯊꯧꯒꯠꯄ ꯑꯣꯏꯅ ꯑꯩ ꯃꯇꯝꯗꯨꯗ ꯑꯗꯨꯝ ꯃꯥꯅ ꯍꯥꯏꯕꯗꯨ ꯊꯃꯣꯏꯅ ꯑꯣꯟꯊꯣꯛꯈꯤ꯫ ꯑꯗꯣ ꯊꯥꯒꯠꯄ ꯍꯥꯏꯗꯨꯗꯤ ꯐꯣꯟꯗꯒꯗꯤ ꯍꯥꯏꯔꯛꯈꯤꯗ꯭ꯔꯦ, ꯋꯥꯠꯁꯑꯞꯇ ꯑꯣꯏꯅ "ꯊꯦꯡ ꯌꯨ"ꯅ ꯍꯥꯏꯔꯛꯈꯤ꯫ ꯑꯗꯣ ꯑꯩꯒꯤꯗꯤ ꯑꯩ ꯀꯦꯟꯗ꯭ꯔꯁꯤꯒꯤ MLA ꯑꯃ ꯑꯣꯏꯅ ꯑꯩꯉꯣꯟꯗ ꯌꯥꯝ ꯆꯥꯎꯊꯣꯛꯆꯕ ꯍꯥꯏꯇꯥꯔꯦ꯫ ꯃꯥꯁꯤ ꯑꯩꯅ ꯅꯦꯁꯅꯦꯜꯒꯤ ꯂꯦꯚꯦꯜꯗ, ꯁ꯭ꯇꯦꯠꯀꯤ ꯂꯦꯚꯦꯜꯗ ꯃꯅꯥ ꯀꯌꯥ ꯐꯪꯕ ꯎꯕ, ꯑꯗꯒꯤ ꯃꯥꯒꯤ ꯍꯧꯖꯤꯛ ꯊꯤꯌꯦꯇꯔꯒꯤ ꯆꯪꯁꯤꯜꯂꯤꯕ ꯃꯥꯏꯝꯒꯤ ꯄꯣꯠꯁꯤ ꯌꯥꯝꯅ ꯃꯁꯛ ꯃꯃꯤꯡ ꯅꯥꯏꯕ ꯃꯤꯁꯛ ꯑꯃ ꯑꯣꯏꯕ, ꯑꯗꯨꯒ ꯃꯥꯒꯤ ꯁꯪꯂꯦꯟꯁꯤ ꯁꯤꯗ ꯂꯩꯕꯁꯤꯗ ꯑꯩꯉꯣꯟꯗ ꯌꯥꯝꯅ ꯄ꯭ꯔꯥꯎꯗꯅꯦꯁ ꯑꯃ ꯐꯥꯎꯕ꯫ ꯑꯗꯨ ꯃꯥꯁꯨ ꯀꯌꯥ ꯄꯪꯗꯦ, ꯃꯥꯁꯦ ꯌꯥꯝ ꯁꯤꯡꯕ ꯃꯤꯗꯤ ꯑꯣꯏ꯫ ꯑꯩ ꯉꯁꯥꯏ ꯆꯪꯉꯛꯄ ꯃꯥꯅ ꯐꯝꯗ꯭ꯔꯤꯉꯩꯗ ꯀꯦꯟꯗ꯭ꯔꯒꯤ MLAꯁꯨ ꯑꯣꯏꯕꯅꯤꯅ ꯑꯇꯩ ꯑꯇꯩꯃꯛ ꯇꯧꯕꯤꯗ꯭ꯔꯒꯁꯨ ꯗ꯭ꯔꯦꯟꯒꯨꯝꯕ ꯀꯩꯒꯨꯝꯕꯗꯤ ꯈꯤꯇꯪ ꯁꯦꯝꯕꯤꯕ ꯐꯒꯗ꯭ꯔꯥꯅ ꯃꯥ ꯑꯩꯉꯣꯟꯗ ꯍꯥꯏ꯫ ꯑꯗꯣ ꯆꯨꯝꯅ ꯄꯨꯛꯅꯤꯡ ꯊꯧꯒꯠꯄ ꯑꯣꯏꯅ ꯁꯦꯝꯒꯦꯅ ꯈꯜꯂꯦ꯫ ꯑꯗꯣ ꯐꯖꯅ ꯇꯥꯏꯃꯤꯡ ꯑꯃꯗꯤ ꯂꯧꯕ ꯇꯥꯏ꯫ ꯃꯔꯝꯗꯤ ꯑꯩꯒꯤꯁꯦ ꯐꯟꯁꯤꯡꯁꯦ ꯄꯣꯂꯤꯡ ꯋꯥꯏꯁꯇ ꯂꯣꯏꯅ ꯄꯤ꯫ ꯑꯗꯣ ꯍꯟꯗꯛꯀꯤ 20 ꯂꯥꯛꯁ ꯐꯟ ꯑꯅꯤ ꯄꯤꯒꯗꯕꯁꯦ ꯑꯩꯅ ꯆꯥꯎꯔꯥꯛꯅ 30 ꯂꯥꯛꯁꯀꯤ ꯃꯊꯛꯇ ꯄꯤꯔꯒ ꯁꯪꯂꯦꯟ ꯑꯃ ꯁꯥꯕꯒꯤ ꯄꯣꯠꯁꯨ ꯆꯠꯊꯕ, ꯑꯗꯒꯤ ꯗꯥꯛꯇꯔ ꯀꯃꯜꯒꯤꯁꯨ ꯂꯥꯈ 50 ꯍꯦꯟꯅ ꯆꯪꯅ ꯁꯥꯈꯤꯕꯒꯤ ꯈꯤꯇꯪ ꯃꯐꯝ ꯑꯃꯠꯇꯗꯗꯤ ꯄꯩꯁꯥꯁꯦ ꯌꯥꯝ ꯍꯦꯟꯅ ꯊꯥꯖꯤꯟꯕꯁꯦ ꯑꯩꯉꯣꯟꯗ ꯈꯤꯇꯪ ꯀꯟꯚꯤꯅꯤꯌꯦꯟ ꯑꯣꯏꯗꯕ꯫ ꯑꯗꯨꯕꯨ ꯃꯇꯝꯁꯨ ꯂꯩꯔꯤꯕꯅꯤꯅ ꯑꯗꯨꯝ ꯑꯆꯧꯕ ꯃꯇꯦꯡ ꯑꯃꯗꯤ ꯐꯪꯒꯅꯦꯅ ꯈꯜꯂꯦ꯫ ꯑꯗ ꯃꯥꯁꯨ ꯃꯥꯒꯤ ꯈꯨꯗꯣꯡꯆꯥꯕ ꯂꯧꯔꯒ ꯑꯩꯅꯁꯨ ꯁꯨꯝꯕ ꯐꯖꯈ꯭ꯔꯕ ꯍꯣꯜ ꯑꯃ ꯂꯩꯔꯝꯕꯁꯤꯗ, ꯁꯤꯗꯤ ꯀꯔꯤꯒꯨꯝꯕ ꯀꯥꯟꯗ ꯊꯤꯌꯦꯇꯔꯒ ꯃꯔꯤ ꯂꯩꯅꯗꯕ ꯑꯩꯒꯤ ꯄꯣꯂꯤꯇꯤꯀꯦꯜꯒꯤ ꯑꯣꯏꯕ ꯃꯤꯐꯝꯒ ꯐꯝꯕꯁꯨ ꯌꯥꯝ ꯅꯨꯡꯉꯥꯏꯒꯗꯧꯕ ꯃꯥꯜꯂꯤ꯫ ꯃꯤ ꯀꯌꯥꯒꯤ ꯀꯦꯄꯥꯁꯤꯇꯤ ꯑꯣꯏꯒꯦ ꯀꯥꯏꯅ ꯑꯩ ꯍꯪꯉꯦ, 240ꯃꯨꯛ꯫ ꯆꯧꯀ꯭ꯔꯤꯁꯦ ꯑꯗꯨꯝ ꯄꯔꯃꯅꯦꯟ ꯑꯣꯏꯔꯕ꯭ꯔꯥ? ꯋꯥꯏꯔꯤꯔꯣ? ꯑꯣ, ꯑꯗꯨ ꯌꯥꯝ ꯐꯩ꯫ ꯆꯥꯛ ꯆꯥꯐꯝꯁꯨ ꯂꯩꯔꯦ꯫ ꯑꯗꯨꯅ ꯑꯩ ꯑꯆꯧꯕ ꯃꯇꯦꯡ ꯁꯣꯏꯗꯅ ꯄꯥꯡꯒꯅꯤ꯫ ꯊꯤꯌꯦꯇꯔꯁꯦ ꯑꯩ ꯏꯁꯥꯃꯛꯁꯨ ꯃꯇꯝ ꯑꯃꯗ ꯗ꯭ꯔꯃꯥ ꯌꯥꯎꯔꯝꯃꯤ꯫ ꯑꯗꯣ ꯑꯥꯔꯇꯤꯁꯁꯦ, ꯂꯥꯏꯔꯤꯛ ꯏꯕꯒꯨꯝꯕ ꯑꯥꯔꯇꯤꯁꯁꯤꯡꯁꯤ ꯋꯥꯈꯜꯂꯣꯟ ꯌꯥꯝ ꯋꯥꯡꯕ, ꯌꯥꯝꯅ ꯀ꯭ꯔꯤꯌꯦꯇꯤꯞ ꯑꯣꯏꯕ ꯑꯥꯏꯗꯤꯌꯥ ꯃꯌꯥꯝ ꯑꯃ ꯂꯩꯕ, ꯑꯗꯨꯗ ꯄꯦꯟꯊꯣꯛꯆꯕ ꯅꯨꯡꯉꯥꯏꯖꯕꯗꯤ ꯐꯥꯎꯔꯒ ꯁꯦꯜ ꯊꯨꯝꯒꯤ ꯐꯤꯕꯝꯒꯗꯤ ꯀꯌꯥ ꯐꯠꯇꯕ ꯍꯥꯏꯇꯥꯔꯦ꯫ ꯊꯤꯌꯦꯇꯔ ꯇꯧꯕ ꯃꯤꯁꯤꯡꯁꯦ ꯄꯩꯁꯥ ꯄꯥꯏꯒꯟꯗꯦꯕ꯫ ꯑꯗ ꯃꯥꯅ ꯄꯥꯝꯖꯔꯤꯗꯨꯗ ꯉꯥꯎꯖꯕꯩ ꯋꯥꯅꯦ꯫ ꯑꯗꯨꯗ ꯄꯦꯟꯊꯣꯛꯅ ꯍꯤꯡꯕ ꯅꯨꯡꯉꯥꯏꯕꯗꯨꯅ ꯃꯔꯝ ꯑꯣꯏꯗꯅ ꯄꯨꯟꯁꯤꯒꯤ ꯍꯤꯡꯕꯒꯤ ꯃꯍꯥꯎꯗꯤ ꯃꯣꯏꯅ ꯍꯦꯟꯅ ꯂꯩꯔꯝꯒꯗꯧ ꯃꯥꯜꯂꯦ꯫ ꯔꯥꯟꯗꯤꯌꯥꯋꯥꯂꯥ ꯑꯩꯈꯣꯏꯗꯤ ꯌꯥꯝ ꯋꯥꯈ꯭ꯔꯦꯀꯣ, ꯃꯤꯅꯗꯤ ꯅꯨꯡꯉꯥꯏꯕ ꯑꯣꯏ ꯅꯤꯡꯉꯝꯒꯅꯤ꯫ ꯍꯥꯏꯗꯤ ꯂꯩꯕꯥꯛꯀꯤ ꯊꯧꯗꯣꯛ ꯋꯥꯊꯣꯛ ꯀꯩꯒꯨꯝꯕ ꯑꯃ ꯂꯥꯛꯄ ꯀꯥꯟꯗ ꯆꯩꯔꯤꯁꯦ ꯑꯩꯈꯣꯏꯗꯅꯦꯕ꯫ ꯑꯣꯅꯔꯦꯕꯜ ꯈꯦꯝꯗꯥꯅꯁꯨ ꯆꯩꯕ, ꯑꯩꯈꯣꯏꯕꯨꯁꯨ ꯆꯩꯕ, ꯃꯌꯥꯝꯁꯤꯅ ꯆꯩꯐꯝ ꯊꯣꯛꯇꯅ ꯆꯩꯔꯤꯕꯅꯤ꯫ ꯑꯩꯈꯣꯏꯒꯤ ꯑꯁꯣꯏꯕ ꯑꯁꯣꯟꯕ ꯂꯩꯕꯗꯨꯅ ꯂꯩꯕꯥꯛꯁꯤꯗ ꯁꯥꯟꯇꯤ ꯄꯨꯔꯛꯄꯗ ꯑꯋꯥꯕ ꯑꯣꯏꯔꯤꯅꯤ꯫ ꯑꯗꯨꯕꯨ ꯀꯟꯅ ꯍꯣꯠꯅꯔꯒ ꯃꯐꯝ ꯃꯇꯝꯒꯤ ꯃꯇꯨꯡ ꯏꯟꯅ ꯃꯅꯤꯄꯨꯔ ꯌꯥꯝꯅ ꯁꯥꯟꯇꯤ ꯂꯩꯕ ꯑꯄꯨꯟꯕ ꯃꯅꯤꯄꯨꯔ ꯑꯃ, ꯚꯥꯔꯠꯀꯤ ꯆꯥꯎꯈꯠꯄ ꯁ꯭ꯇꯦꯠ ꯑꯃ ꯁꯨꯡꯁꯣꯏ ꯁꯣꯏꯗꯅ ꯑꯣꯏꯔꯛꯈꯤꯒꯅꯤ꯫ ꯒ꯭ꯌꯥꯟꯁꯦ ꯑꯍꯥꯟꯕꯗ ꯍꯦꯛꯇ ꯇꯥꯎ ꯌꯥꯗꯦ, ꯇꯞ ꯇꯞꯅ ꯑꯗꯨꯝ ꯇꯥꯔꯛꯄ ꯇꯥꯕ, ꯄ꯭ꯔꯣꯕ꯭ꯂꯦꯝ ꯃꯌꯥꯝ ꯑꯃ ꯐꯦꯁ ꯇꯧꯔꯀꯥꯟꯗ꯫ ꯑꯗꯨꯅ ꯍꯧꯖꯤꯛ ꯑꯇꯣꯞꯄ ꯁ꯭ꯇꯦꯠꯇꯒꯤ ꯁꯤꯒꯤ ꯃꯥꯏꯟꯒꯤꯁꯤꯗ ꯑꯅꯤ ꯂꯥꯛꯇꯅ ꯍꯧꯖꯤꯛ ꯎꯠꯄꯤꯒꯅꯤ ꯍꯥꯏ꯫ ꯑꯗꯣ ꯑꯣꯅꯔꯦꯕꯜꯁꯨ ꯃꯇꯝ ꯃꯥꯡꯉꯁꯨ ꯃꯥꯡꯅ ꯑꯇꯩ ꯑꯇꯩ ꯗ꯭ꯔꯃꯥꯒꯨꯝꯕ, ꯂꯤꯂꯥꯒꯨꯝꯕ, ꯑꯗꯒꯤ ꯑꯦꯅꯤ, ꯑꯗꯩ ꯋꯥ ꯉꯥꯡꯉꯒ ꯈꯣꯠꯂꯒ, ꯔꯦꯗꯤꯑꯣ ꯂꯤꯂꯥꯕꯨ ꯑꯣꯏꯔꯁꯨ, ꯗ꯭ꯔꯃꯥꯕꯨ ꯑꯣꯏꯔꯁꯨ, ꯃꯥꯅ ꯐꯣꯡꯗꯣꯛꯅꯤꯡꯉꯤꯗꯣ ꯉꯥꯡꯅꯕꯗ ꯐꯣꯡꯗꯣꯛꯄꯅꯤꯅ ꯂꯧꯁꯤꯟꯕꯗꯣ ꯌꯥꯝ ꯂꯥꯏꯅ ꯉꯝꯕ, ꯃꯥꯒꯤ ꯃꯅꯨꯡꯒꯤ ꯑꯣꯏꯕ ꯊꯤꯝꯗꯣ꯫ ꯃꯥꯏꯟꯁꯤꯗ ꯇꯧꯔꯤꯁꯤꯗꯤ ꯀꯔꯤ ꯍꯥꯏꯅꯣ, ꯀꯃꯥꯏꯅ ꯇꯧꯔꯤ, ꯀꯣꯛꯁꯦ ꯆꯥꯛꯄꯖꯥꯠꯅꯤ꯫ ꯍꯦꯛ ꯎꯕ, ꯌꯦꯡꯕ ꯇꯧꯕ ꯀꯥꯟꯗ ꯑꯩꯈꯣꯏꯅ ꯈꯜꯂꯝꯕꯗꯨꯒꯤ ꯍꯦꯛ ꯑꯣꯟꯅ ꯇꯩꯅꯕꯗ ꯍꯦꯛ ꯂꯩꯔꯝꯕꯒꯨꯝꯕ꯫ ꯍꯥꯏꯗꯤ ꯇꯧꯕꯇꯕꯨꯗꯤ ꯌꯥꯝꯅ ꯕ꯭ꯔꯦꯟꯁ꯭ꯇꯣꯔꯃꯤꯡ ꯀꯩꯅꯣ ꯑꯃ ꯄꯤ꯫ ꯑꯗ ꯐꯖꯅ ꯂꯤꯂꯥꯁꯤ ꯌꯦꯡꯕꯒꯤ ꯃꯍꯥꯎ ꯐꯪꯒꯗꯣꯏꯁꯤꯗꯤ ꯆꯞ ꯆꯥꯅ ꯉꯁꯥꯏꯒꯤ ꯄꯨꯊꯣꯛꯏꯕ ꯃꯤꯗꯨꯅ ꯐꯪꯍꯟꯅꯤꯡꯉꯤꯕ ꯃꯍꯥꯎꯗꯨ ꯐꯪꯉꯒꯗꯤ, ꯍꯥꯏꯗꯤ ꯌꯦꯡꯉꯤꯕꯗꯨꯒꯤ ꯑꯣꯔ ꯅꯠꯇ꯭ꯔꯒ ꯎꯠꯂꯤꯗꯨꯒꯤ ꯀꯥꯟꯅꯕꯗꯨ ꯂꯩꯗꯣꯏꯅꯦꯕ꯫ ꯑꯗꯨꯅ ꯌꯥꯝꯅ ꯑꯔꯥꯏꯕꯗꯤ ꯅꯠꯇꯦ ꯁꯤꯒꯤ ꯑꯥꯔꯠ ꯐꯣꯝꯁꯤꯃꯗꯤ꯫ ꯌꯥꯝ ꯁꯦꯡꯅ ꯍꯥꯏꯔꯒꯗꯤ ꯋꯥꯈꯜꯗ ꯂꯥꯝꯁꯤꯟꯕꯗ, ꯂꯥꯛꯁꯤꯟꯕꯗ ꯋꯥꯕ, ꯑꯗꯨꯒ ꯌꯥꯝꯅ ꯑꯈꯪꯕ ꯁꯤꯗ ꯍꯥꯏꯗꯤ ꯐꯖꯅ ꯗꯥꯏꯖꯦꯁ ꯇꯧꯕ ꯃꯤꯁꯤꯡꯒꯤꯕꯨꯗꯤ ꯌꯥꯝꯅ ꯅꯨꯡꯉꯥꯏꯕ ꯖꯥꯠꯅꯤ꯫ ꯑꯗꯨꯅ ꯉꯁꯤꯁꯦ ꯉꯥꯏꯍꯥꯛꯀꯤ ꯑꯣꯏꯅ ꯍꯥꯏꯗꯤ ꯑꯩꯅ ꯍꯪꯉꯦ, ꯅꯦꯁꯅꯦꯜꯒꯤ ꯂꯦꯚꯦꯜꯗ ꯚꯥꯔꯠ ꯄꯨꯝꯕꯒꯤ ꯄꯥꯡꯊꯣꯛꯄ꯭ꯔꯥꯅ, ꯑꯗꯨꯗꯤ ꯑꯣꯏꯗ꯭ꯔꯤ, ꯖꯣꯅꯦꯜꯒꯤ ꯂꯦꯚꯦꯜꯗ ꯄꯥꯡꯊꯣꯛꯄꯅꯦꯅ ꯍꯥꯏ꯫ ꯑꯗꯣ ꯑꯩꯈꯣꯏ ꯁꯗꯥꯅꯟꯗꯁꯦ ꯍꯣꯠꯅꯕ ꯌꯥꯝ ꯀꯜꯂꯦ, ꯍꯣꯠꯅꯕ ꯀꯜꯂꯦ꯫ ꯑꯗ ꯃꯥꯒꯤ ꯁꯤꯟꯐꯝꯁꯤꯗ ꯗꯤꯚꯣꯠ ꯇꯧꯕ, ꯁꯦꯀ꯭ꯔꯤꯐꯥꯏꯁ ꯇꯧꯕꯒꯤ ꯃꯃꯤ ꯑꯃ ꯇꯥꯕ, ꯑꯗꯨꯅ ꯃꯥꯏ ꯄꯥꯛꯂꯛꯏꯅꯤ꯫ ꯑꯗ ꯑꯩꯈꯣꯏ ꯌꯥꯝ ꯅꯨꯡꯉꯥꯏꯇ꯭ꯔꯤꯁꯤ, ꯃꯥꯅ ꯍꯧꯖꯤꯛ ꯁꯤꯒꯤ ꯃꯇꯦꯡ ꯈꯔ ꯐꯪꯕꯁꯦ, ꯚꯥꯔꯠ ꯁꯔꯀꯥꯔꯒꯤꯗꯤ ꯉꯁꯥꯏꯒꯤ Ministry of Culture, Government of Indiaꯒꯤ ꯃꯈꯥꯗꯒꯤ ꯈꯨꯗꯣꯡꯆꯥꯕ ꯈꯔ ꯐꯪꯉꯒꯁꯨ, ꯃꯅꯤꯄꯨꯔꯒꯤ ꯑꯣꯏꯅꯗꯤ ꯈꯨꯗꯣꯡꯆꯥꯕꯁꯤ ꯏꯂꯩ ꯂꯩꯇꯕ꯫ ꯃꯁꯤ, ꯍꯣꯏ, ꯑꯩꯈꯣꯏꯁꯨ ꯂꯩꯕꯥꯛ ꯉꯥꯛꯄꯗꯕꯨꯗꯤ ꯌꯥꯎꯔꯝꯃꯦ, ꯑꯗꯨ ꯃꯇꯝꯁꯨ ꯂꯥꯏꯕꯛ ꯊꯤꯅ ꯈꯔ ꯇꯦꯟꯈꯤꯕ꯫ ꯑꯗꯨꯅ ꯑꯩꯈꯣꯏ ꯐꯝꯕꯤꯔꯤꯕ ꯑꯣꯅꯔꯦꯕꯜꯁꯨ ꯑꯩꯈꯣꯏꯁꯨ ꯃꯐꯝ ꯃꯇꯝꯒꯤ ꯃꯇꯨꯡ ꯏꯟꯅ ꯄꯣꯂꯤꯇꯤꯛꯁ ꯑꯁꯤꯗꯗꯤ ꯑꯦꯅꯤꯊꯤꯡ ꯍꯦꯄꯟ, ꯑꯗꯨꯝ ꯀꯩꯒꯨꯝꯕ ꯑꯃ ꯍꯦꯛꯇ ꯂꯥꯛꯄ ꯌꯥꯏ ꯍꯥꯏꯕ ꯉꯝꯗꯦ꯫ ꯑꯗꯨꯅ ꯑꯩꯈꯣꯏ ꯃꯅꯤꯄꯨꯔꯗ ꯀꯜꯆꯔꯦꯜ ꯄꯣꯂꯤꯁꯤꯁꯦ, ꯑꯥꯔꯠ ꯑꯦꯟ ꯀꯜꯆꯔꯗ ꯃꯅꯤꯄꯨꯔ ꯁꯛ ꯇꯥꯛꯏ, ꯇꯥꯛꯏ, ꯆꯤꯟꯅꯗ ꯋꯥꯏ ꯍꯥꯏꯕ ꯄꯣꯂꯤꯁꯤ ꯑꯃ ꯊꯝꯕꯤꯗꯕ꯫ ꯑꯗꯩ ꯁꯤꯅ ꯃꯔꯝ ꯑꯣꯏꯗꯅ ꯑꯩꯈꯣꯏ ꯀꯜꯆꯔꯁꯦ ꯃꯊ꯭ꯋꯥꯏ ꯍꯥꯞꯄ ꯉꯝꯗꯕ, ꯍꯣꯠꯅꯖꯔꯤꯕ ꯃꯤꯑꯣꯏ ꯈꯔ ꯈꯛꯇꯅ ꯑꯗꯨꯝ ꯄꯥꯡꯒꯜ ꯄꯨꯊꯣꯛꯑꯒ, ꯄꯩꯁꯥ ꯄꯨꯊꯣꯛꯑꯒ, ꯑꯗꯒꯤ ꯂꯦꯕꯔ ꯄꯨꯊꯣꯛꯑꯒ ꯌꯥꯝꯅ ꯋꯥꯅ ꯍꯣꯠꯅꯖꯕ꯫ ꯑꯗꯨꯅ ꯃꯊ꯭ꯋꯥꯏ ꯍꯥꯞꯄꯤꯕ ꯑꯃ ꯗꯔꯀꯥꯔ ꯂꯩ꯫ ꯃꯁꯤ ꯑꯩꯈꯣꯏ ꯑꯗꯨꯝ ꯄꯨꯛꯅꯤꯡꯗ ꯐꯥꯎꯏ꯫ ꯑꯗꯨ ꯃꯐꯝ ꯃꯇꯝꯒꯤ ꯃꯇꯨꯡ ꯏꯟꯅ ꯑꯗꯨꯒꯤ ꯈꯨꯗꯣꯡꯆꯥꯕ ꯂꯥꯛꯑꯒꯗꯤ ꯍꯥꯟꯅꯗꯒꯤꯁꯨ ꯈꯟꯕꯅꯤ, ꯉꯁꯤꯒꯤ ꯐꯪꯁꯟ ꯂꯥꯛꯑꯒ ꯉꯥꯏꯍꯥꯛꯀꯤ ꯅꯨꯡꯉꯥꯏꯅꯕ ꯍꯥꯏꯕ ꯅꯠꯇꯦ꯫ ꯑꯩꯈꯣꯏꯅ ꯇꯧꯒꯗꯕ ꯈꯔ ꯁ꯭ꯄꯣꯔꯠꯁꯀꯨꯝꯕ, ꯑꯥꯔꯠ ꯑꯦꯟ ꯀꯜꯆꯔꯒꯨꯝꯕ, ꯁꯨꯝꯕꯁꯤꯡꯁꯦ꯫ ꯏꯁꯝ ꯁꯝꯅ ꯑꯩꯈꯣꯏ ꯁꯗꯥꯅꯟꯗꯁꯤ ꯑꯩꯒꯤ ꯏꯅꯥꯎꯅꯨꯄꯥꯅꯤ꯫ ꯑꯗꯩ ꯑꯩꯈꯣꯏ ꯏꯃꯨꯡꯗ ꯑꯥꯔꯇꯤꯁꯁꯤ ꯂꯣꯏꯅꯃꯛ ꯑꯣꯏꯔꯝꯅꯤ꯫ ꯑꯩ ꯏꯇꯣꯝꯇꯅꯤ ꯑꯣꯏꯗꯕ꯫ ꯑꯗꯨꯅ ꯑꯩꯗꯤ ꯌꯥꯝ ꯀꯟꯅ ꯉꯁꯥꯏꯒꯤ ꯑꯥꯔꯠꯀꯤ ꯃꯇꯥꯡꯗ ꯑꯩ ꯉꯥꯡꯕꯁꯤ ꯉꯁꯥꯏꯒꯤ ꯑꯩ ꯈꯪꯗꯦ ꯍꯥꯏꯖꯕ ꯇꯥꯔꯦ꯫ ꯑꯗꯨꯕꯨ ꯑꯩ ꯀꯔꯤꯒꯨꯝꯕ ꯀꯥꯟꯗ ꯃꯥꯒꯤ ꯑꯩꯈꯣꯏ ꯕꯣꯕꯤꯒꯤ, ꯑꯩꯈꯣꯏ ꯁꯗꯥꯅꯟꯗꯁꯤ ꯕꯣꯕꯤ ꯀꯧꯏ ꯌꯨꯝꯗ, ꯃꯥꯒꯤ ꯃꯥꯏꯝꯒꯤ ꯊꯤꯌꯦꯇꯔꯒꯤ ꯀꯩꯅꯣꯁꯤ, ꯄꯔꯐꯣꯔꯃꯦꯟꯁꯁꯤ ꯁꯨꯝ ꯌꯦꯡꯕ ꯃꯇꯝꯗ ꯑꯩꯈꯣꯏꯒꯤ ꯂꯣꯟ ꯉꯥꯡꯗ꯭ꯔꯒꯁꯨ ꯃꯥꯒꯤ, ꯍꯥꯏꯗꯤ, ꯍ꯭ꯌꯨꯃꯦꯟ ꯕꯣꯗꯤꯁꯤꯒꯤ ꯃꯥꯒꯤ ꯇꯣꯉꯥꯟꯕ ꯑꯦꯛꯁꯔꯁꯥꯏꯁ ꯑꯗꯨꯒ ꯑꯩꯈꯣꯏꯒꯤ ꯑꯦꯛꯁꯟ ꯃꯌꯥꯝꯗꯨꯅ ꯋꯥꯈꯜꯗ ꯐꯥꯎꯍꯟꯕ ꯉꯝꯕ ꯑꯗꯨꯒꯨꯝꯕ ꯃꯥꯏꯝ ꯊꯤꯌꯦꯇꯔꯅꯤ꯫ ꯂꯣꯏꯅꯅ ꯍꯧꯖꯤꯛ ꯇꯥꯛꯄꯤꯈꯤꯕꯗ ꯀꯣꯂꯦꯖꯁꯤꯡꯗ ꯑꯃꯗꯤ ꯌꯨꯅꯤꯚꯔꯁꯤꯇꯤꯗ ꯁꯤ ꯇꯝꯅꯕ, ꯍꯥꯏꯗꯤ, ꯌꯨꯅꯤꯌꯟ ꯒꯚꯔꯟꯃꯦꯟꯠꯀꯤ ꯒꯥꯏꯗꯂꯥꯏꯟ ꯂꯩꯔꯦ꯫ ꯃꯥꯏꯝ ꯊꯤꯌꯦꯇꯔꯁꯤ ꯑꯃꯨꯛꯀ ꯍꯦꯟꯅ ꯃꯅꯤꯄꯨꯔꯗ ꯍꯧꯖꯤꯛ ꯀꯩꯅꯣꯒꯤ ꯁꯛꯈꯪ ꯑꯣꯏꯔꯛꯀꯅꯤ ꯍꯥꯏꯕꯗꯨꯃ ꯊꯝꯖꯔꯀꯥꯟꯗ, ꯉꯁꯥꯏꯒꯤ ꯃꯤꯅꯤꯁꯇ꯭ꯔꯤ ꯑꯣꯐ ꯀꯩꯅꯣꯅ, ꯑꯩꯈꯣꯏꯒꯤ ꯑꯥꯔꯠ ꯑꯦꯟ ꯀꯜꯆꯔꯅ ꯁ꯭ꯄꯣꯟꯁꯔ ꯇꯧꯕꯤꯔꯤꯕ ꯁꯨꯝꯕ ꯐꯦꯁꯇꯤꯚꯦꯜ ꯑꯁꯤ ꯃꯪꯒꯣꯜ ꯑꯣꯏꯅ ꯄꯥꯡꯊꯣꯛꯄ ꯑꯣꯏꯔꯁꯅꯨ ꯍꯥꯏꯅ ꯏꯁꯣꯔꯗ ꯈꯨꯔꯨꯝꯖꯔꯒ ꯇꯦꯟꯖꯔꯤ꯫ ꯄꯨꯝꯅꯃꯛꯄꯨ ꯊꯥꯒꯠꯆꯔꯤ꯫